ꯂꯩꯄꯥꯛ ꯃꯤꯌꯥꯝ ꯄꯨꯝꯅꯃꯛꯄꯨ ꯏꯃꯨꯡ ꯃꯅꯨꯡꯒꯤ ꯃꯥꯏꯀꯩꯗꯒꯤ ꯊꯥꯒꯠꯆꯕ꯫ ꯂꯥꯏꯕꯛ ꯊꯤꯕ ꯊꯧꯗꯣꯛ ꯑꯃꯗ ꯍꯧꯈꯤꯕ ꯇꯥꯡ 12, ꯊꯥ 6, ꯏꯪ 2025, ꯁꯒꯣꯜꯁꯦꯟ ꯅꯨꯃꯤꯠꯀꯤ ꯅꯨꯡꯊꯤꯜ ꯄꯨꯡ 1ꯒ ꯃꯤꯅꯤꯠ 39 ꯇꯥꯕ ꯃꯇꯝꯗ ꯑꯍꯃꯗꯥꯕꯥꯗ ꯑꯦꯌꯥꯔꯄꯣꯔꯠꯇ 787-8 ꯗ꯭ꯔꯤꯝꯂꯥꯏꯅꯔ ꯑꯦꯌꯥꯔꯀ꯭ꯔꯥꯐ ꯅꯝꯕꯔ AI 171 ꯀꯥꯏꯕꯗ ꯌꯥꯎꯈꯤꯕ ꯀꯦꯕꯤꯟ ꯀ꯭ꯔꯤꯎ ꯑꯃ ꯑꯣꯏꯔꯤꯕꯤ ꯑꯩꯈꯣꯏꯒꯤ ꯏꯆꯥ ꯀꯣꯡꯕ꯭ꯔꯥꯏꯂꯥꯄꯝ ꯉꯥꯟꯊꯣꯏ ꯁꯔꯃꯒꯤ ꯊꯋꯥꯏ ꯌꯥꯎꯗ꯭ꯔꯕ ꯍꯛꯆꯥꯡꯗ ꯃꯐꯝ ꯈꯨꯗꯤꯡꯒꯤ ꯏꯝꯐꯥꯜ ꯑꯦꯌꯥꯔꯄꯣꯔꯠꯇꯒꯤ ꯃꯌꯨꯝ ꯂꯩꯀꯥꯏ ꯂꯝꯗꯝ ꯃꯊꯪ ꯃꯊꯪ ꯄꯣꯠꯂꯣꯏꯐꯝ ꯃꯐꯝ ꯌꯧꯔꯛꯄ ꯐꯥꯎꯕꯗ ꯂꯝꯕꯤꯗ ꯄꯨꯔꯛꯄꯗ ꯆꯥꯎꯅ ꯃꯇꯦꯡ ꯄꯥꯡꯕꯤꯈꯤꯕ ꯑꯃꯁꯨꯡ ꯁꯤꯟꯕꯤ ꯂꯥꯡꯕꯤꯈꯤꯕ ꯄꯨꯝꯅꯃꯛ, ꯃꯤꯡ ꯑꯣꯏꯅ ꯄꯟꯖꯔꯕꯗ ꯐꯣꯔꯃꯔ CM Okram Ibobi ꯁꯤꯡ, MP doctor Angomcha Bimol Akoijam, MLA Khangabok AC, Manipur ꯁꯔꯀꯥꯔꯒꯤ ꯃꯥꯏꯀꯩꯗꯒꯤ ꯃꯀꯣꯛ ꯊꯣꯡꯕꯁꯤꯡ, ꯆꯤꯐ ꯁꯦꯀ꯭ꯔꯦꯇꯔꯤꯅ ꯂꯨꯆꯤꯡꯕ DGP, Manipur police, home department, DC Thoubal, DGAR, medical department, territorial army, Arambai Tenggol, red cross society, Thoubal district polo association, CSOꯁꯤꯡ, ꯅꯨꯡꯁꯤꯖꯔꯕ ꯂꯝꯗꯝ ꯑꯁꯤꯒꯤ ꯁꯥꯇ꯭ꯔ ꯁꯥꯇ꯭ꯔꯤꯁꯤꯡ, ꯁꯨꯄꯔꯁ꯭ꯇꯥꯔ ꯀ꯭ꯂꯕ, ꯂꯝꯗꯝ ꯑꯁꯤꯒꯤ ꯀ꯭ꯂꯕꯁꯤꯡ, ꯏꯃꯥ ꯏꯕꯦꯜꯁꯤꯡ, ꯀꯩꯊꯦꯜꯒꯤ ꯁꯤꯟꯊꯥ ꯂꯦꯞꯇꯨꯅ ꯏꯆꯥꯒꯤ ꯑꯔꯣꯏꯕ ꯕꯤꯗꯥꯏ ꯄꯤꯅꯅꯕ ꯑꯣꯛꯄꯤꯔꯝꯕꯁꯤꯡ, ꯂꯩꯀꯥꯏꯒꯤ ꯃꯤꯑꯣꯏꯁꯤꯡ, ꯑꯩꯈꯣꯏꯅ ꯁꯛ ꯈꯪꯍꯧꯗ꯭ꯔꯕꯁꯤꯡ ꯄꯨꯝꯅꯃꯛꯀꯤ ꯃꯐꯝꯗ air India, Tata group, IndiGo airlines ꯑꯃꯁꯨꯡ ꯏꯝꯐꯥꯜ ꯑꯦꯌꯥꯔꯄꯣꯔꯠꯀꯤ ꯁ꯭ꯇꯥꯐꯁꯤꯡ, ꯃꯃꯜ ꯌꯥꯝꯂꯕ ꯊꯧꯔꯥꯡꯒ ꯂꯣꯏꯅꯅ ꯀꯣꯀꯣꯃꯤꯒꯤ ꯃꯦꯝꯕꯔꯁꯤꯡ, ꯄ꯭ꯔꯦꯁ, ꯄ꯭ꯔꯤꯟꯠ ꯑꯃꯗꯤ ꯏꯂꯦꯛꯇ꯭ꯔꯣꯅꯤꯛ ꯃꯤꯗꯤꯌꯥꯅꯆꯤꯡꯕ ꯄꯨꯝꯅꯃꯛꯅ ꯇꯦꯡꯕꯥꯡꯗꯨꯅ ꯏꯆꯥꯒꯤ ꯑꯔꯣꯏꯕ ꯃꯊꯧ ꯃꯉꯝ ꯄꯥꯡꯊꯣꯛꯄꯗ ꯇꯦꯛꯇ ꯀꯥꯏꯗꯅ ꯉꯝꯍꯟꯕꯤꯕꯒꯤꯗꯃꯛ ꯃꯤꯌꯥꯝꯕꯨ ꯍꯟꯅ ꯍꯟꯅ ꯊꯥꯒꯠꯆꯔꯤ ꯑꯃꯗꯤ ꯁꯤꯡꯕ ꯉꯝꯂꯔꯣꯏꯗꯕ ꯂꯃꯟ ꯇꯣꯟꯁꯤꯟꯖꯔꯤ꯫ ꯅꯣꯜꯂꯨꯛꯆꯔꯤꯕ ꯀꯣꯡꯕ꯭ꯔꯥꯏꯂꯥꯄꯝ ꯅꯟꯗꯦꯁ ꯀꯨꯃꯥꯔ ꯁꯔꯃ, ꯃꯍꯥꯛꯀꯤ ꯏꯃꯨꯡ ꯃꯅꯨꯡ ꯑꯃꯗꯤ ꯁꯥꯒꯩ ꯅꯥꯇꯩ, ꯊꯧꯕꯥꯜ ꯑꯋꯥꯡ ꯂꯩꯀꯥꯏ꯫